ꯑꯁꯂꯥꯃꯨ ꯑꯂꯥꯏꯀꯨꯝ꯫ ꯃꯌꯥꯝ ꯀꯝ ꯇꯧꯅꯔꯤꯒꯦ? ꯑꯗꯨ ꯑꯞꯗꯦꯠ ꯃꯆꯥ ꯑꯃꯈꯛꯇꯪ ꯃꯌꯥꯝꯗ ꯄꯤꯖꯔꯝꯒꯦ꯫ ꯌꯥꯝꯅ ꯍꯔꯥꯎꯕ ꯑꯞꯗꯦꯠꯅꯤ ꯍꯥꯏꯕꯗꯨ ꯇꯥꯔꯦ꯫ ꯒꯥꯖꯥ ꯃꯅꯨꯡꯗ ꯍꯧꯖꯤꯛ ꯅꯍꯥꯟꯗꯒꯤꯗꯤ ꯒꯥꯖꯥꯗ ꯉꯁꯤꯁꯨ ꯃꯤ 100ꯒꯤ ꯃꯊꯛꯇꯅꯤ ꯑꯩꯈꯣꯏꯒꯤ ꯆꯔꯥ ꯍꯦꯟꯗꯅ ꯁꯤꯔꯤꯁꯦ꯫ ꯑꯗꯨꯃꯛꯄꯨ ꯌꯥꯝꯅ ꯍꯔꯥꯎꯕ ꯑꯞꯗꯦꯠ ꯑꯃ ꯂꯥꯛꯏ, ꯑꯗꯨ ꯃꯌꯥꯝꯗ ꯇꯥꯍꯟꯖꯔꯝꯒꯦ꯫ ꯉꯁꯤꯁꯨ ꯑꯩ ꯂꯥꯏꯚꯁꯦ ꯊꯣꯛꯂꯛꯄ ꯉꯝꯒꯅꯤ ꯍꯥꯏꯕ ꯊꯥꯖꯗꯦ꯫ ꯃꯌꯥꯝ ꯋꯥꯔꯧꯕꯤꯕ ꯌꯥꯗꯦ꯫ ꯀꯔꯤ ꯍꯥꯏꯕꯗꯤ ꯑꯩ ꯈꯖꯤꯛꯇꯪ ꯊꯕꯛ ꯈꯔ ꯆꯤꯟꯗꯅ ꯃꯐꯝ ꯈꯔꯗ ꯆꯦꯟꯊꯣꯛ ꯆꯦꯟꯁꯤꯟ ꯇꯧꯔꯤ꯫ ꯑꯩꯈꯣꯏ ꯀꯥꯟꯅꯕꯒꯤꯅꯦ꯫ ꯑꯁꯤꯒꯤꯁꯨ ꯁꯣꯏꯗꯅꯃꯛꯀꯤ ꯄꯥꯎ ꯃꯌꯥꯝꯗ ꯂꯥꯛꯀꯅꯤ ꯈꯔꯅꯤ ꯃꯇꯨꯡꯗ꯫ ꯑꯗꯣ ꯍꯧꯖꯤꯛꯇ ꯍꯥꯏꯕꯕꯨ ꯒꯥꯖꯥ ꯃꯅꯨꯡꯗ ꯍꯧꯖꯤꯛ ꯑꯣꯏꯔꯤꯕ ꯊꯧꯗꯣꯛ ꯄꯨꯝꯅꯃꯛꯁꯤ ꯏꯔꯥꯟ ꯑꯃꯁꯨꯡ ꯁꯥꯎꯗꯤ ꯑꯔꯕ, ꯑꯗꯩ ꯃꯐꯝ ꯈꯨꯗꯤꯡꯃꯛꯇꯒꯤ ꯄ꯭ꯔꯣꯇꯦꯁ ꯃꯌꯥꯝ, ꯑꯗꯩꯗꯤ ꯐ꯭ꯔꯥꯟꯁꯇ ꯇꯧꯔꯤꯕ, ꯃꯐꯝ ꯃꯐꯝꯗ ꯇꯧꯔꯤꯕ ꯑꯁꯤ ꯄꯨꯝꯅꯃꯛꯁꯦ, ꯑꯗꯨꯒꯤ ꯃꯊꯛꯇ ꯁꯤꯁꯐꯥꯌꯔꯒꯤꯁꯨ ꯏꯖꯔꯥꯌꯦꯜꯒꯤ ꯇꯔꯞꯇꯒꯤ ꯌꯥꯗꯕ ꯍꯥꯏꯗꯣꯔꯛꯄ ꯑꯁꯤꯒꯤ ꯃꯇꯨꯡꯗꯒꯤ ꯍꯧꯖꯤꯛ ꯌꯥꯝꯅ ꯀꯟꯅ ꯄ꯭ꯔꯣꯇꯦꯁ ꯑꯃ ꯇꯧꯗꯅ, ꯌꯥꯝꯅ ꯀꯟꯅ ꯄ꯭ꯔꯦꯁꯔꯁꯦ ꯇꯧꯗꯅ, ꯏꯖꯔꯥꯌꯦꯜꯒꯤ ꯃꯊꯛꯁꯤꯗ, IDFꯀꯤ ꯃꯊꯛꯁꯤꯗ, ꯃꯥꯗ꯭ꯔꯦ ꯃꯃꯥꯡꯉꯩꯗ ꯃꯌꯥꯝꯁꯨ ꯈꯪꯂꯝꯒꯅꯤ, ꯋꯦꯁ ꯕꯦꯡꯕꯨꯁꯨ ꯏꯖꯔꯥꯌꯦꯜ ꯃꯅꯨꯡꯗ ꯄꯨꯟꯖꯜꯕꯒꯤ ꯋꯥ ꯑꯃ ꯃꯌꯥꯝ ꯑꯃ ꯈꯔꯅꯤ ꯃꯃꯥꯡꯗ ꯊꯣꯛꯈꯤꯗꯣ, ꯃꯈꯣꯏꯒꯤ ꯀꯦꯕꯤꯅꯦꯠꯇꯒꯤ, ꯃꯥꯗ꯭ꯔꯦ ꯏꯖꯔꯥꯌꯦꯜꯒꯤ ꯄꯥꯔꯂꯤꯌꯥꯃꯦꯟꯗꯒꯤ ꯄꯥꯁ ꯇꯧꯈꯤꯕ ꯑꯗꯨꯒꯨꯝꯕ ꯋꯥꯊꯣꯛ ꯑꯃ ꯊꯣꯛꯈꯤ ꯃꯃꯥꯡꯗꯨꯗ꯫ ꯑꯗꯨꯗꯒꯤ ꯍꯧꯖꯤꯛ ꯀꯔꯤ ꯃꯑꯣꯡꯅꯣ ꯍꯥꯏꯕ, ꯍꯔꯥꯎꯕ ꯄꯥꯎ ꯍꯥꯏꯕꯕꯨ ꯑꯗꯨꯝ ꯃꯊꯪ ꯃꯊꯪ ꯍꯦꯟꯖꯜꯂꯛꯄ ꯑꯃ ꯍꯥꯏꯕꯗꯨ ꯇꯥꯔꯦ꯫ ꯃꯌꯥꯝꯅ ꯈꯪꯉꯤꯗꯨꯅꯤ, ꯍꯦꯟꯖꯜꯂꯛꯄ ꯍꯥꯏꯕꯁꯦ꯫ ꯑꯗꯨꯝ ꯋꯦꯁ ꯕꯦꯡ ꯈꯔ ꯂꯧꯁꯤꯟꯕ, ꯑꯗꯨꯒꯤ ꯃꯊꯛꯇ ꯃꯈꯣꯏꯅ ꯑꯦꯗꯁ ꯑꯃ ꯑꯃ ꯕ꯭ꯂꯣꯛ ꯇꯧꯗꯨꯅ ꯊꯝꯃꯤꯕ ꯁꯤꯒꯨꯝꯕ ꯊꯧꯗꯣꯛꯉꯩꯁꯦ ꯑꯗꯨꯝ ꯇꯂꯞ ꯇꯂꯞ ꯂꯥꯛꯄꯁꯤꯗꯒꯤ ꯍꯧꯖꯤꯛ ꯑꯂꯣꯏꯕꯗ ꯀꯔꯤ ꯐꯥꯏꯅꯦꯜ ꯋꯥ ꯇꯥꯔꯦ ꯍꯥꯏꯕꯗ, ꯍꯔꯥꯎꯕ ꯄꯥꯎꯅꯤ ꯁꯤ꯫ ꯒꯥꯖꯥ ꯃꯅꯨꯡꯗ ꯍꯧꯖꯤꯛ ꯃꯈꯣꯏꯅ ꯂꯝꯕꯤꯗꯒꯤ ꯄꯣꯠ ꯄꯨꯁꯤꯟꯕꯁꯨ ꯊꯤꯡꯖꯤꯜꯂꯤꯕꯅꯤꯗꯣ꯫ ꯑꯗꯣ ꯍꯧꯖꯤꯛ ꯑꯦꯂꯥꯎ ꯇꯧꯈ꯭ꯔꯦ IDFꯀꯤ ꯇꯔꯞꯇꯒꯤ, ꯃꯊꯛꯇꯒꯤ ꯑꯩꯈꯣꯏꯒꯤ ꯄꯦꯔꯥꯁꯨꯠꯀꯤ ꯖꯔꯤꯌꯥꯗ ꯑꯦꯗꯁ ꯆꯥꯅꯤꯡꯉꯥꯏ, ꯍꯤꯗꯥꯛ ꯂꯥꯡꯊꯛ, ꯑꯇꯩ ꯃꯄꯥꯟꯒꯤ ꯀꯟꯇ꯭ꯔꯤꯒꯤ ꯖꯣ ꯃꯇꯦꯡ ꯇꯧꯅꯤꯡꯕ ꯑꯗꯨ ꯃꯈꯩꯗꯨꯅ ꯂꯪꯊꯕ ꯌꯥꯔꯅꯤ ꯍꯥꯏꯅ ꯑꯁꯤ ꯐꯥꯎꯕ ꯃꯈꯣꯏ ꯊꯤꯡꯖꯤꯟꯗꯅ ꯊꯝꯈ꯭ꯔꯤꯕꯅꯤ꯫ ꯃꯃꯥꯡꯉꯩꯗꯒꯤ ꯃꯄꯥꯟꯗꯒꯤ ꯃꯊꯛꯇꯒꯤ ꯂꯪꯊꯕꯁꯤ ꯐꯥꯎꯕ, ꯃꯈꯥꯇ ꯅꯠꯇꯦ, ꯃꯊꯛꯇꯒꯤ ꯐꯥꯎꯕ꯫ ꯑꯗꯣ ꯍꯧꯖꯤꯛꯄꯨꯗꯤ ꯑꯜꯍꯝꯗꯨꯂꯤꯜꯂꯥ, ꯑꯜꯂꯥꯍꯒꯤ ꯂꯥꯛ ꯂꯥꯛ ꯁꯨꯀꯔꯅꯤ꯫ ꯑꯩꯈꯣꯏ ꯃꯌꯥꯝ ꯌꯥꯝꯅ ꯁꯥꯊꯤꯅ ꯋꯥꯔꯕ ꯃꯇꯝꯁꯤꯗ ꯃꯊꯛꯇꯒꯤ ꯍꯧꯖꯤꯛ ꯂꯪꯊꯕꯒꯤ ꯄꯥꯔꯃꯤꯁꯟ ꯑꯃ ꯐꯪꯈ꯭ꯔꯦ꯫ ꯃꯊꯛꯇꯒꯤ ꯑꯩꯈꯣꯏꯒꯤ ꯄꯦꯔꯥꯒꯤ ꯁꯤꯁꯇꯦꯝꯗ ꯑꯩꯈꯣꯏꯒꯤ ꯑꯦꯗꯁ ꯑꯃꯁꯨꯡ ꯆꯥꯅꯤꯡꯉꯥꯏ ꯊꯛꯅꯤꯡꯉꯥꯏ, ꯑꯗꯨꯒ ꯂꯣꯏꯒꯦꯗꯁꯨ ꯑꯃꯨꯛꯀ ꯒꯥꯖꯥ ꯃꯅꯨꯡꯗ ꯋꯥꯔꯜ ꯀꯤꯆꯟ ꯑꯗꯨꯒꯨꯝꯕ ꯃꯈꯣꯏꯒꯤ NGO ꯀꯣꯡꯒꯥꯏ ꯑꯃꯅ ꯁꯥꯅ ꯆꯥꯛ ꯊꯣꯡꯂꯒ ꯄꯤꯖꯕꯒꯤ ꯒꯥꯖꯥ ꯃꯅꯨꯡꯁꯤꯗ ꯑꯗꯨꯒꯨꯝꯕꯒꯤ ꯀꯩꯅꯣꯁꯤ ꯌꯥꯝ ꯁꯥꯊꯤꯅ ꯍꯔꯥꯎꯕ ꯄꯥꯎꯅꯤ, ꯏꯇꯥꯎꯁꯤꯡ꯫ ꯌꯥꯝ ꯁꯥꯊꯤꯅ ꯍꯥꯏꯕꯗꯨꯕꯨ ꯄꯨꯔꯥ ꯁꯨꯀꯨꯟ, ꯏꯟꯁꯥ ꯑꯜꯂꯥ ꯁꯣꯏꯗꯅꯃꯛꯀꯤ ꯑꯁꯤꯒꯤ ꯃꯇꯨꯡꯗ ꯁꯣꯏꯗꯅꯃꯛꯀꯤ ꯂꯥꯟ ꯂꯦꯞꯄꯒꯤ ꯄꯥꯎꯁꯨ ꯁꯣꯏꯗꯅꯃꯛꯀꯤ ꯊꯣꯛꯂꯛꯑꯅꯤ꯫ ꯑꯗꯨꯗꯩꯗꯤ ꯏꯔꯥꯟ ꯑꯃꯁꯨꯡ ꯁꯥꯎꯗꯤ ꯑꯔꯕꯅ ꯌꯥꯝ ꯁꯥꯊꯤꯅ ꯁꯤꯒꯤ ꯃꯇꯥꯡꯁꯤꯗ ꯌꯥꯝ ꯁꯥꯊꯤꯅ ꯄ꯭ꯔꯦꯁꯔ, ꯌꯥꯝ ꯁꯥꯊꯤꯅ ꯑꯀꯜꯕ ꯋꯥꯐꯝ ꯈꯔ ꯑꯃꯁꯨ ꯊꯝꯃꯤ꯫ ꯃꯗꯨꯗꯩꯗꯤ ꯁꯣꯝꯗꯅ ꯑꯃꯨꯛꯀ ꯐ꯭ꯔꯥꯟꯁꯅ ꯊꯥ 2-3 ꯃꯇꯨꯡꯗ ꯑꯃꯨꯛꯀ ꯐꯤꯂꯤꯁꯇꯤꯟꯕꯨ ꯔꯦꯀꯣꯛꯅꯥꯏꯖ, ꯑꯩꯈꯣꯏꯒꯤ ꯁ꯭ꯇꯦꯠ ꯑꯃ ꯍꯥꯏꯗꯣꯛꯀꯅꯤ ꯍꯥꯏꯅ ꯐ꯭ꯔꯥꯟꯁꯀꯤ ꯃꯦꯀ꯭ꯔꯣꯟ ꯑꯗꯨꯅ ꯀꯩꯅꯣꯝꯁꯤ, ꯁ꯭ꯇꯦꯠꯃꯦꯟꯁꯤ ꯄꯤꯔꯛꯄꯒꯤ ꯃꯇꯨꯡꯗ ꯑꯁꯤꯒꯤ ꯌꯥꯝ ꯁꯥꯊꯤꯅ ꯒꯜꯐꯇ ꯂꯩꯔꯤꯕ ꯏꯁꯂꯥꯃꯤꯛ ꯀꯟꯇ꯭ꯔꯤ, ꯁꯥꯎꯗꯤ ꯑꯔꯕ ꯑꯣꯏꯒꯦꯔꯥ, ꯏꯔꯥꯟ ꯑꯣꯏꯒꯦꯔꯥ, ꯑꯃ ꯑꯃꯅ ꯌꯥꯝ ꯁꯥꯊꯤꯅ ꯇꯥꯔꯤꯐ ꯇꯧꯈ꯭ꯔꯦ꯫ ꯐ꯭ꯔꯥꯟꯁꯅ ꯑꯗꯨꯝ ꯊꯣꯛꯂꯛꯂꯒ ꯍꯥꯏꯔꯛꯄꯁꯦ, ꯁꯤꯒꯤ ꯋꯥꯐꯝꯁꯦ ꯊꯝꯂꯛꯄꯁꯦ꯫ ꯑꯁꯤꯅ ꯃꯔꯝ ꯑꯣꯏꯔꯒ ꯍꯧꯖꯤꯛ ꯌꯥꯝ ꯁꯥꯊꯤꯅ ꯐ꯭ꯔꯥꯟꯁꯀꯤ ꯃꯊꯛꯇꯁꯨ ꯌꯥꯝ ꯁꯥꯊꯤꯅ ꯑꯩꯈꯣꯏꯒꯤ ꯀꯩꯅꯣꯝ ꯑꯃ ꯇꯧꯔꯤ, ꯃꯥꯏ ꯃꯊꯛꯇꯁꯨꯅꯦ ꯌꯥꯝ ꯀꯟꯅ ꯁ꯭ꯇꯦꯠꯃꯦꯟ ꯑꯃ, ꯇ꯭ꯔꯣꯜ ꯑꯃ ꯇꯧꯔꯤꯑꯕ, ꯏꯖꯔꯥꯌꯦꯜ ꯑꯣꯏꯒꯦꯔꯥ, ꯑꯃꯦꯔꯤꯀꯥ ꯑꯣꯏꯒꯦꯔꯥ, ꯃꯐꯝ ꯃꯐꯝꯅ꯫ ꯑꯗꯨꯝ ꯁꯣꯏꯗꯅꯃꯛꯀꯤ ꯃꯥ ꯃꯃꯥꯡꯉꯩꯗꯗꯤ ꯖꯨꯂꯥꯏꯗꯅꯤ ꯍꯥꯏꯗꯣꯛꯀꯅꯤ ꯍꯥꯏꯅ ꯃꯥꯅ ꯊꯝꯂꯝꯕꯁꯦ, ꯍꯥꯏꯔꯝꯕꯁꯦ꯫ ꯖꯨꯂꯥꯏꯗꯒꯤ ꯍꯧꯖꯤꯛ ꯑꯥꯒꯁ ꯌꯧꯈ꯭ꯔꯦ, ꯁꯦꯞꯇꯦꯝꯕꯔ ꯌꯧꯈ꯭ꯔꯤꯕꯅꯦꯕ꯫ ꯑꯗꯨ ꯏꯟꯁꯥ ꯑꯜꯂꯥ ꯃꯥꯅ ꯇꯧꯔꯛꯄ ꯃꯇꯨꯡꯗ ꯑꯇꯩ ꯑꯇꯩꯁꯨ ꯁꯣꯏꯗꯅꯃꯛꯀꯤ ꯃꯥꯁꯨ G7ꯗ ꯌꯥꯎꯔꯤꯕꯅꯤ꯫ ꯍꯧꯖꯤꯛꯀꯤ ꯐ꯭ꯔꯥꯟꯁꯁꯤꯁꯨ ꯃꯥ ꯑꯃ ꯍꯥꯏꯕ ꯇꯥꯔꯗꯤ ꯃꯥꯏ ꯃꯇꯨꯡꯗ ꯑꯃ ꯇꯧꯔꯁꯨ ꯏꯜꯂꯛꯑꯁꯨ, ꯑꯅꯤ ꯇꯧꯔꯁꯨ ꯏꯜꯂꯛꯑꯁꯨ, ꯑꯍꯨꯝ ꯇꯧꯔꯁꯨ ꯏꯜꯂꯛꯑꯁꯨ, ꯁꯣꯏꯗꯅꯃꯛꯀꯤ ꯃꯥꯏ ꯄꯥꯛꯄꯁꯦ, ꯐꯤꯂꯤꯁꯇꯤꯟꯒꯤ, ꯏꯖꯔꯥꯌꯦꯜꯒꯤ, ꯒꯥꯖꯥꯒꯤ ꯋꯥꯐꯝꯁꯦ ꯁꯣꯏꯗꯅꯃꯛꯀꯤ ꯏꯁꯨꯁꯤ ꯁꯤꯒꯤ ꯃꯇꯥꯡꯁꯤꯗ ꯂꯣꯏꯕꯒꯤ ꯆꯥꯟꯁ ꯑꯃ ꯂꯩ꯫ ꯃꯌꯥꯝ ꯗꯨꯋꯥ ꯇꯧꯕ ꯍꯥꯏꯕꯗꯨꯅꯤ꯫ ꯑꯗꯨꯗ ꯁꯣꯝꯗ ꯌꯨꯀ꯭ꯔꯦꯟꯁꯨ ꯔꯁꯤꯌꯥꯒꯁꯨ ꯌꯥꯝ ꯀꯟꯅ ꯂꯥꯟ ꯁꯣꯛꯅꯔꯤ꯫ ꯃꯥꯗꯨ ꯌꯨꯀ꯭ꯔꯦꯟꯒꯤ ꯖꯦꯂꯦꯟꯁꯀꯤꯅ ꯄꯥꯝꯃꯤꯁꯤꯅꯕꯨ ꯄꯨꯇꯤꯟꯒ ꯐꯦꯁ ꯇꯨ ꯐꯦꯁ ꯐꯝꯂꯒ ꯋꯥꯔꯤ ꯁꯥꯟꯅꯕ꯫ ꯑꯗꯨꯒꯤꯁꯨ ꯃꯈꯥ ꯇꯥꯕ ꯄꯥꯎ ꯁꯣꯏꯗꯅꯃꯛꯀꯤ ꯂꯥꯛꯀꯅꯤ꯫ ꯑꯗꯣ ꯍꯧꯖꯤꯛꯀꯤ ꯍꯔꯥꯎꯕ ꯄꯥꯎ ꯍꯥꯏꯕꯕꯨ ꯑꯩꯅ ꯍꯧꯖꯤꯛ ꯍꯥꯏꯖꯔꯝꯃꯤꯁꯤꯅꯤ, ꯃꯊꯛꯇꯒꯤ ꯄꯦꯔꯥꯒꯤ ꯃꯇꯦꯡꯗ ꯑꯩꯈꯣꯏꯒꯤ ꯆꯥꯅꯤꯡꯉꯥꯏ ꯊꯛꯅꯤꯡꯉꯥꯏꯁꯦ ꯂꯪꯊꯕꯒꯤ ꯑꯦꯂꯥꯎ ꯄꯤꯈ꯭ꯔꯦ IDFꯅ꯫ ꯑꯗꯨꯗꯩꯗꯤ ꯉꯁꯤꯒꯤ ꯄꯥꯎ ꯍꯥꯏꯕꯕꯨ ꯑꯁꯥꯏ ꯔꯥꯐꯥꯗ ꯃꯐꯝ ꯑꯅꯤꯗ ꯌꯥꯝ ꯁꯥꯊꯤꯅ, ꯑꯗꯨꯁꯨ ꯁꯤꯕ ꯅꯠꯇ꯭ꯔꯦ, ꯁꯣꯛꯄꯒꯤ ꯄꯥꯎꯅꯤ IDFꯀꯤ꯫ ꯑꯗꯨꯒꯤ ꯃꯊꯛꯇ ꯍꯧꯖꯤꯛ ꯍꯥꯏꯕꯕꯨ ꯁꯤꯁꯐꯥꯌꯔꯒꯤ ꯋꯥꯔꯤꯁꯤ ꯃꯈꯣꯏꯅ ꯍꯧꯖꯤꯛ ꯕꯗꯅꯥꯝ ꯇꯧꯔꯝꯃꯤꯁꯤꯅ ꯑꯃꯨꯛꯀ ꯍꯃꯥꯁꯇ ꯕꯗꯅꯥꯝ ꯇꯧꯔꯝꯃꯤ, ꯍꯃꯥꯁꯅ ꯌꯥꯗ꯭ꯔꯤꯕꯅꯤ ꯍꯥꯏꯅ꯫ ꯍꯃꯥꯁꯅꯗꯤ ꯍꯥꯏꯔꯤ, "ꯑꯩꯈꯣꯏ ꯀꯔꯤꯒꯤ? ꯑꯩꯈꯣꯏ ꯍꯃꯦꯁꯥ ꯁꯤꯁꯐꯥꯌꯔ ꯌꯥꯏ, ꯑꯩꯈꯣꯏ ꯍꯃꯦꯁꯥ ꯁꯤꯁꯐꯥꯌꯔ ꯌꯥꯏ꯫ ꯅꯪ ꯑꯦꯅꯤ ꯄꯨꯔꯛꯄ ꯈꯨꯗꯤꯡꯒꯤ, ꯃꯈꯣꯏꯅ ꯄ꯭ꯔꯣꯄꯣꯖꯦꯜ ꯄꯨꯔꯛꯄ ꯈꯨꯗꯤꯡꯒꯤ ꯍꯃꯥꯁꯅ ꯑꯃꯨꯛꯐꯥꯎ ꯌꯥꯗꯦ ꯍꯥꯏꯕ ꯑꯃꯐꯥꯎ ꯌꯥꯎꯈꯤꯗ꯭ꯔꯦ꯫" ꯍꯃꯥꯁꯅ ꯍꯥꯏꯔꯤꯁꯤꯅ ꯁꯤꯅꯤ, ꯂꯥꯟ ꯂꯦꯞꯄ, ꯄꯔꯃꯥꯅꯦꯟ ꯑꯣꯏꯅ ꯂꯦꯞꯄ ꯑꯃꯁꯨꯡ ꯒꯥꯖꯥꯗꯒꯤ IDF ꯊꯣꯛꯄ, ꯑꯗꯨꯗꯩꯗꯤ ꯑꯦꯌꯔꯁ ꯕ꯭ꯂꯣꯛ ꯇꯧꯔꯤꯕ ꯃꯈꯩꯁꯤ ꯂꯣꯏ ꯆꯪꯍꯜꯂꯛꯄ, ꯑꯁꯤꯒꯤ ꯋꯥꯐꯝ ꯑꯍꯨꯝꯁꯤꯗ ꯏꯖꯔꯥꯌꯦꯜꯅ ꯌꯥꯗ꯭ꯔꯤꯁꯤꯅꯕꯨ ꯒꯥꯖꯥ ꯊꯥꯗꯣꯛꯂꯒ ꯆꯠꯂꯣꯏꯁꯤꯅꯤ꯫ ꯒꯥꯖꯥꯒꯤ ꯃꯗꯣ ꯍꯧꯖꯤꯛ ꯂꯣꯏꯅꯃꯛꯁꯨ ꯏꯀꯥꯏ ꯍꯧꯔꯦ, ꯏꯖꯔꯥꯌꯦꯜꯁꯨ ꯏꯀꯥꯏ ꯍꯧꯔꯦ, ꯍꯧꯖꯤꯛ ꯑꯃꯦꯔꯤꯀꯥꯁꯨ ꯏꯀꯥꯏ ꯍꯧꯔꯦ, ꯂꯣꯏ ꯆꯣꯞ ꯍꯧꯔꯕꯅꯤ ꯁꯤ ꯃꯇꯥꯡꯁꯤꯗ꯫ ꯀꯔꯤ ꯍꯥꯏꯗꯤ ꯄ꯭ꯔꯦꯁꯔꯁꯦ ꯌꯨꯔꯣꯞ ꯂꯣꯝꯗ ꯍꯧꯖꯤꯛ ꯄ꯭ꯔꯣꯇꯦꯁ ꯇꯧꯔꯤꯁꯦ, ꯑꯩꯈꯣꯏ ꯃꯤꯗꯜ ꯏꯁꯁꯤꯗꯤ ꯂꯣꯏꯅ ꯈꯥꯎ ꯄꯥꯏꯕꯇꯅꯤ, ꯁꯦꯡꯅ ꯍꯥꯏꯕꯗ꯫ ꯄ꯭ꯔꯣꯇꯦꯁꯁꯦ ꯍꯧꯖꯤꯛ ꯌꯨꯔꯣꯞ ꯂꯣꯝꯗ ꯌꯥꯝ ꯁꯥꯊꯤꯅ ꯇꯧꯔꯦꯕ꯫ ꯄ꯭ꯔꯣꯇꯦꯁꯁꯦ ꯌꯨꯔꯣꯞ ꯀꯟꯇ꯭ꯔꯤꯁꯤꯗ ꯌꯥꯝ ꯁꯥꯊꯤꯅ, ꯐ꯭ꯔꯥꯟꯁ ꯑꯣꯏꯒꯦꯔꯥ, ꯖꯔꯃꯟ ꯑꯣꯏꯒꯦꯔꯥ, ꯑꯃꯦꯔꯤꯀꯥꯗ ꯐꯥꯎ ꯄ꯭ꯔꯣꯇꯦꯁꯅꯤ꯫ ꯑꯃꯦꯔꯤꯀꯥꯗ ꯐꯥꯎ ꯄ꯭ꯔꯣꯇꯦꯁꯅꯤ ꯍꯧꯖꯤꯛꯀꯤ ꯒꯥꯖꯥꯒꯤ ꯍꯧꯖꯤꯛꯀꯤ ꯃꯈꯣꯏꯅ ꯑꯦꯗꯁ ꯕ꯭ꯂꯣꯛꯁ ꯇꯧꯔꯤꯁꯦ꯫ ꯑꯗꯨꯗꯩꯗꯤ UNꯒꯤ ꯇꯔꯞꯇꯒꯤ, ꯑꯗꯨꯗꯩꯗꯤ WHOꯒꯤ ꯇꯔꯞꯇꯒꯤ ꯁ꯭ꯇꯦꯠꯃꯦꯟꯁꯦ ꯁꯨꯝ ꯇꯧꯗꯨꯅ ꯂꯩꯕ ꯇꯥꯔꯒꯗꯤ ꯌꯥꯝ ꯁꯥꯊꯤꯅ ꯃꯤꯁꯤ ꯁꯤꯕ ꯇꯥꯔꯦ꯫ ꯒꯥꯖꯥ ꯃꯅꯨꯡꯁꯤꯗ ꯌꯥꯝ ꯁꯥꯊꯤꯅ 2 ꯃꯤꯂꯤꯌꯟ ꯃꯤ ꯂꯥꯈ 20 ꯀꯔꯥꯛ ꯁꯍꯤꯗ ꯑꯣꯏꯕ ꯀꯔꯥ ꯍꯥꯏꯗꯣ, ꯁꯤꯕ ꯍꯥꯏꯗꯣ ꯁꯥꯟꯅꯔꯤꯕ꯭ꯔꯣ? ꯑꯗꯨꯒꯨꯝꯕ ꯄ꯭ꯔꯦꯁꯔ ꯃꯌꯥꯝꯁꯦ ꯌꯥꯝ ꯁꯥꯊꯤꯅ ꯏꯖꯔꯥꯌꯦꯜꯒꯤ ꯏꯃꯦꯖꯁꯦ ꯍꯥꯟꯅꯗꯒꯤꯁꯨ ꯂꯩꯇ꯭ꯔꯤꯕꯅꯤ꯫ ꯑꯗꯨꯒꯤ ꯃꯊꯛꯇ ꯍꯟꯗꯛ ꯃꯄꯣꯛꯁꯤꯗ ꯃꯈꯣꯏꯒꯤ ꯏꯃꯦꯖꯁꯦ ꯄꯨꯔꯥ ꯃꯥꯡꯈ꯭ꯔꯕꯅꯦꯕ꯫ ꯑꯗꯨꯅ ꯃꯔꯝ ꯑꯣꯏꯔꯒ ꯍꯧꯖꯤꯛ ꯃꯈꯣꯏꯅ ꯑꯦꯂꯥꯎ ꯇꯧꯊꯣꯛꯂꯦ꯫ ꯃꯗꯨ ꯀꯔꯝꯕ ꯃꯇꯝꯗ ꯂꯪ ꯊꯝꯅꯣ? ꯃꯌꯥꯝ ꯑꯗꯨꯒꯤ ꯚꯤꯗꯤꯑꯣꯁꯨ ꯁꯣꯏꯗꯅꯃꯛꯀꯤ ꯏꯟꯁꯥ ꯑꯜꯂꯥꯍ ꯑꯩꯅ ꯅꯞꯂꯛꯀꯅꯤ꯫ ꯑꯗꯨꯃꯛꯇꯤꯅ ꯅꯞꯀꯅꯤ, ꯆꯦꯅꯦꯜ ꯃꯥꯡꯈ꯭ꯔꯁꯨ ꯃꯥꯡꯈꯤꯅꯤ꯫ ꯑꯗꯨꯃꯛꯇꯨꯅ ꯅꯞꯀꯅꯤ꯫ ꯀꯔꯤ ꯑꯗꯨꯅ ꯍꯟꯗꯛꯀꯤ ꯁꯤꯒꯤ ꯁꯤꯒꯨꯝꯕ ꯄꯥꯎ ꯁꯤꯃꯈꯛꯇ ꯇꯥꯒꯦ ꯍꯥꯏꯅ ꯉꯥꯏꯖꯔꯛꯄꯅꯣ꯫ ꯑꯜꯍꯝꯗꯨꯂꯤꯜꯂꯥꯍ, ꯍꯧꯖꯤꯛ ꯑꯜꯂꯥꯍꯅ ꯃꯄꯨꯡ ꯐꯥꯍꯜꯂꯦ꯫ ꯑꯗꯨ ꯈꯛꯇꯅꯤ ꯍꯧꯖꯤꯛ ꯍꯥꯏꯕꯕꯨ꯫ ꯑꯗꯨ ꯑꯇꯩ ꯑꯇꯩ ꯃꯄꯥꯟꯒꯤ ꯏꯔꯥꯟ ꯇꯨꯔꯥꯟ ꯑꯗꯨꯝ ꯃꯈꯣꯏꯒꯤ ꯇꯧꯅꯔꯤ꯫ ꯑꯃꯦꯔꯤꯀꯥꯅꯁꯨ ꯍꯥꯏꯔꯤ ꯏꯔꯥꯟꯒꯤ ꯃꯊꯛꯇ ꯂꯥꯟ ꯇꯧꯅꯤ ꯍꯥꯏꯅ, ꯏꯖꯔꯥꯌꯦꯜꯅꯁꯨ ꯍꯥꯏꯔꯤ ꯀꯩꯅꯣꯒꯤ ꯃꯊꯛꯇ ꯂꯥꯟ ꯇꯧꯅꯤ ꯍꯥꯏꯅ꯫ ꯑꯗꯨꯇ ꯅꯠꯇꯕꯤꯗ ꯏꯖꯔꯥꯌꯦꯜꯒꯤ ꯇꯔꯞꯇꯒꯤ ꯂꯦꯕꯅꯟꯗꯁꯨ ꯁ꯭ꯇ꯭ꯔꯥꯏꯛ ꯇꯧꯕꯒꯤ ꯄꯥꯎ ꯑꯃ ꯂꯥꯛꯏ꯫ ꯃꯗꯨꯁꯨ ꯑꯩꯅ ꯑꯔꯥꯡ ꯍꯥꯏꯍꯧꯗ꯭ꯔꯦ꯫ ꯉꯁꯤꯁꯨ ꯊꯕꯛꯁꯦ ꯈꯖꯤꯛꯇꯪ ꯆꯤꯜꯂꯕꯅꯤꯅ ꯄꯥꯎꯗꯣ ꯐꯖꯅ ꯄꯨꯔꯥ ꯑꯣꯏꯅ ꯄꯤꯔꯛꯄ ꯉꯝꯗ꯭ꯔꯦ꯫ ꯃꯌꯥꯝ ꯋꯥꯔꯧꯕꯤꯕ ꯌꯥꯗꯦ꯫ ꯃꯗꯨ ꯉꯁꯤꯒꯤꯗꯤ ꯁꯤ ꯐꯥꯎ ꯈꯛꯇꯅꯤ꯫ ꯍꯔꯥꯎꯕ ꯄꯥꯎ ꯍꯥꯏꯕꯕꯨ ꯅꯍꯤꯗꯤ ꯈꯖꯤꯛꯇꯪ ꯆꯥꯛ ꯂꯥꯡꯁꯦ ꯆꯥꯕ ꯌꯥꯒꯅꯤ ꯃꯥꯔꯥꯏꯅ ꯈꯜꯂꯤꯀꯣ ꯃꯌꯥꯝꯗ꯫ ꯌꯥꯝꯅ ꯍꯔꯥꯎꯈ꯭ꯔꯕ, ꯒꯥꯖꯥ ꯃꯅꯨꯡꯗꯁꯨ ꯌꯥꯝ ꯁꯥꯊꯤꯅ ꯍꯔꯥꯎꯅꯔꯦ ꯃꯤ ꯃꯌꯥꯝ꯫ ꯁꯤꯒꯨꯝꯕ ꯄꯥꯎꯁꯦ ꯊꯣꯛꯂꯛꯄ ꯃꯇꯨꯡꯗ ꯌꯥꯝ ꯁꯥꯊꯤꯅ ꯑꯇꯩ ꯑꯇꯩꯁꯨ ꯃꯗꯨꯅꯤ ꯅꯨꯡꯉꯥꯏꯕ ꯍꯥꯏꯕꯕꯨ꯫ ꯁꯤ ꯍꯥꯏꯔꯒ ꯂꯣꯏꯖꯔꯦ ꯅꯍꯤꯒꯤꯗꯤ꯫ ꯁꯂꯥꯝ ꯑꯂꯩꯀꯨꯝ꯫